ꯉꯝꯃꯔꯣꯏꯌꯦ꯫ ꯑꯩ ꯁꯨꯡꯉꯝ ꯉꯝꯃꯔꯣꯏ ꯁꯤꯒ ꯂꯩꯕ꯫ ꯑꯩ ꯉꯝꯃꯔꯣꯏ꯫ ꯆꯠꯂꯁꯤ ꯖꯥꯡ, ꯆꯠꯂꯁꯤ, ꯅꯠꯇ꯭ꯔꯕꯅꯦ ꯑꯩ ꯏꯊꯟꯇ ꯆꯠꯈ꯭ꯔꯅꯤ꯫ ꯀꯔꯤꯒꯤꯅꯣ ꯅꯪꯅ ꯑꯍꯤꯡꯁꯤꯗ ꯁꯨꯛ ꯌꯥꯝꯅ ꯁꯥꯎꯒꯠꯂꯛꯏꯁꯤꯅ? ꯑꯩ ꯊꯕꯛ ꯍꯜꯂꯛꯄ ꯀꯨꯏꯗ꯭ꯔꯤꯀꯣ, ꯑꯩ ꯌꯥꯝ ꯋꯥꯔꯕꯅꯤ, ꯆꯪꯉꯁꯤ ꯂꯥꯛꯑꯣ ꯏꯃꯨꯡꯗ꯫ ꯉꯝꯃꯣꯏꯑꯕ, ꯑꯩ ꯉꯝꯃꯣꯏ, ꯑꯩ ꯉꯝꯃꯣꯏ꯫ ꯅꯪꯒꯤ ꯅꯄꯥ, ꯅꯪ, ꯑꯁ, ꯑꯩ ꯀꯃꯥꯏ ꯍꯥꯏꯗꯣꯏꯅꯣ ꯈꯪꯗꯦ꯫ ꯅꯃꯥꯗꯨꯗꯤ ꯐꯔꯦꯅꯦ, ꯁꯤꯈ꯭ꯔꯦ꯫ ꯅꯄꯥꯁꯤꯁꯨ ꯈꯔ ꯌꯥꯡꯅ ꯁꯤꯈ꯭ꯔꯗꯤ ꯐꯩꯗꯅ꯫ ꯑꯩ ꯀꯌꯥꯝ ꯀꯨꯏꯅ ꯃꯉꯣꯟꯗ ꯍꯣꯠꯅꯅ ꯂꯩꯗꯣꯏꯅꯣ? ꯑꯩ ꯉꯝꯃꯔꯣꯏꯑꯕ꯫ ꯅꯣꯡꯉꯥꯜꯂꯦ, ꯅꯣꯡ ꯍꯦꯛ ꯉꯥꯜꯂꯛꯄꯗ ꯆꯥꯛ ꯂꯣꯏꯗ꯭ꯔꯤꯕꯒ ꯆꯥ ꯂꯣꯏꯗ꯭ꯔꯤꯕꯒ ꯑꯩꯅꯦ, ꯑꯩ ꯋꯥꯔꯦ, ꯑꯩ ꯉꯝꯃꯔꯣꯏ꯫ ꯅꯥꯅꯥ, ꯀꯩꯅꯣ ꯅꯪ ꯉꯥꯡꯉꯤꯗꯨꯕꯣ? ꯅꯪ ꯃꯧ ꯑꯃ ꯑꯣꯏꯕ ꯇꯥꯔꯒꯗꯤ ꯊꯕꯛ ꯊꯅꯥꯁꯤꯡꯗꯣ ꯅꯪꯅ ꯇꯧꯗꯅ ꯀꯅꯥꯅ ꯇꯧꯗꯣꯏꯅꯣ? ꯑꯩ ꯉꯝꯖꯗ꯭ꯔꯦ꯫ ꯑꯩ ꯁꯨꯡꯉꯝ ꯉꯝꯖꯗ꯭ꯔꯦ꯫ ꯅꯪ ꯑꯇꯣꯝꯕꯤ ꯊꯤꯒꯦꯔꯥ? ꯅꯪꯅ ꯈꯪꯉꯦ꯫ ꯑꯩꯒ ꯆꯠꯀꯅꯤ ꯍꯥꯏꯔꯗꯤ ꯆꯠꯂꯁꯤ, ꯍꯧꯖꯤꯛꯃꯛ ꯆꯠꯂꯁꯤ꯫ ꯑꯩ ꯍꯌꯦꯡꯕꯨ ꯄꯪꯊꯅ ꯂꯩꯕ ꯉꯝꯃꯔꯣꯏ꯫ ꯑꯩ ꯉꯝꯃꯔꯣꯏ꯫ ꯕꯥꯖꯤꯁꯦ ꯃꯇꯣꯝꯇ ꯀꯃꯥꯏꯅ ꯊꯅꯝꯗꯣꯏꯅꯣꯅꯦ? ꯑꯗꯣ ꯅꯪ ꯈꯪꯉꯤ, ꯅꯪ ꯅꯄꯥꯅꯤ, ꯅꯪꯅ ꯈꯪꯉꯤ꯫ ꯑꯩ ꯀꯩ ꯃꯊꯧ ꯇꯥꯒꯦ? ꯑꯩꯗꯤꯅꯦ, ꯍꯧꯖꯤꯛꯃꯛ ꯌꯨꯝꯁꯤꯗꯒꯤ ꯆꯠꯈꯤꯕ, ꯑꯗꯨꯅꯤ ꯑꯩꯒꯤ ꯃꯊꯧꯗꯤ꯫ ꯃꯥ ꯁꯤꯒꯦꯔꯥ ꯆꯪꯒꯦꯔꯥ, ꯑꯗꯣ ꯑꯩ ꯀꯩꯝ ꯃꯊꯧ ꯇꯥꯗꯦ꯫ ꯅꯪ ꯈꯜꯂꯨ, ꯅꯪ ꯈꯜꯂꯨ, ꯖꯥꯡ ꯈꯜꯂꯨ꯫ ꯅꯥꯅꯥ, ꯅꯪ ꯁꯥꯎꯒꯠꯈꯤꯅꯣꯕ, ꯄ꯭ꯂꯤꯖ ꯁꯥꯎꯒꯠꯈꯤꯅꯣ, ꯈꯤꯇꯪ ꯏꯪꯊꯧꯑꯣꯕ꯫ ꯉꯥꯏꯈꯣ, ꯑꯩ ꯀꯩ ꯇꯧꯕ ꯌꯥꯕ ꯈꯟꯊꯒꯦ꯫ ꯍꯌꯦꯡ ꯑꯣꯏꯅ ꯆꯠꯂꯁꯤꯗꯅ, ꯊꯦꯡꯃꯟꯈ꯭ꯔꯦ ꯍꯧꯖꯤꯛꯇꯤ꯫ ꯅꯪ ꯍꯌꯦꯡ ꯆꯠꯀꯅꯤ ꯍꯥꯏꯔꯗꯤꯅꯦ, ꯅꯪ ꯍꯌꯦꯡ ꯑꯣꯏꯅ ꯊꯣꯛꯂꯛꯑꯣ꯫ ꯑꯩꯗꯤ ꯍꯧꯖꯤꯛꯅꯦ ꯆꯠꯈ꯭ꯔꯅꯤ, ꯍꯣꯇꯦꯜꯗꯔ ꯀꯩꯅꯣ ꯂꯩꯔꯨꯔꯅꯤ ꯔꯨꯝ ꯕꯨꯛ ꯇꯧꯔꯒ꯫ ꯑꯁ, ꯐꯔꯦꯁꯦ, ꯂꯥꯛꯑꯣ, ꯍꯌꯦꯡꯃꯛ ꯆꯠꯀꯅꯤꯁꯦ, ꯏꯃꯨꯡꯗ ꯆꯪꯉꯁꯤ ꯂꯥꯛꯑꯣ, ꯊꯦꯡꯉꯦ꯫ ꯐꯔꯦ, ꯐꯔꯦ, ꯑꯗꯨꯅꯤꯗꯅ꯫ ꯆꯠꯁꯤ ꯂꯥꯎ, ꯆꯠꯁꯤ ꯂꯥꯎ꯫ ꯉꯁꯥꯏꯅ ꯁꯨꯃꯥꯏꯅ ꯍꯥꯏꯔꯝꯃꯗꯤ ꯑꯩꯁꯨ ꯁꯥꯎꯒꯠꯀꯗ꯭ꯔꯕꯁꯦ꯫ ꯍꯥꯔꯕꯤ, ꯀꯥꯏ ꯆꯠꯇꯣꯏꯅꯣꯅꯦ ꯑꯌꯨꯛꯁꯤꯗ? ꯀꯩꯅꯣ ꯂꯣꯏꯁꯟꯗꯅꯒ ꯊꯣꯛꯂꯛꯏꯗꯨꯅ? ꯕꯥꯖꯤ, ꯅꯃꯧ ꯅꯨꯄꯤꯒ ꯑꯩꯒ ꯀꯩꯅꯣ ꯈꯔꯅꯤ ꯀꯣꯏꯔꯨꯒꯦꯅ ꯇꯧꯕꯅꯦ꯫ ꯑꯗꯣ ꯀꯨꯏꯔꯛꯑꯣꯏꯗ꯫ ꯑꯗꯣ ꯕꯥꯖꯤꯗꯤ ꯌꯨꯝꯗ ꯃꯇꯣꯝꯇ ꯂꯩꯍꯧꯗꯣꯏꯅꯤꯅ ꯕꯥꯖꯤꯒꯤ ꯋꯥꯗꯅꯕ ꯊꯧꯔꯥꯡ ꯇꯧꯔꯝꯂꯕꯅꯤ ꯅꯆꯥꯅ꯫ ꯀꯔꯤꯅꯣ ꯍꯥꯏꯁꯤꯕꯣ? ꯀꯔꯤ ꯍꯥꯏꯔꯤꯅꯣꯅꯦ? ꯑꯗꯣ ꯊꯣꯡꯕ ꯊꯥꯛꯄꯗꯤ, ꯑꯩꯒꯤ ꯆꯥꯅꯕ ꯈꯣꯠꯅꯕꯗꯤ ꯑꯩꯗꯤ ꯉꯝꯃꯣꯏꯅꯦ꯫ ꯕꯥꯖꯤ, ꯑꯗꯨꯒꯤꯗꯤ ꯋꯥꯔꯨꯔꯅꯨ, ꯑꯩꯅ ꯇꯧꯔꯝꯃꯕꯅꯤ ꯂꯣꯏꯅ꯫ ꯕꯥꯖꯤꯒꯤꯅꯦ, ꯊꯣꯡꯅꯕ ꯊꯥꯛꯅꯕ ꯑꯗꯨꯒꯤ ꯇꯣꯉꯥꯟꯅ ꯑꯗꯨꯝ ꯑꯩꯅ ꯊꯝꯂꯝꯃꯕꯅꯤ꯫ ꯌꯦꯡꯉꯨ, ꯉꯥꯏꯍꯥꯛ ꯂꯩꯔꯒ ꯕꯥꯖꯤꯒꯤ ꯔꯨꯝꯗ ꯀꯅꯥꯅꯣꯝ ꯂꯩꯔꯝꯒꯅꯤ꯫ ꯑꯣ, ꯐꯔꯦ, ꯐꯔꯦ꯫ ꯑꯗꯨꯕꯨ ꯅꯣꯏꯕꯨ ꯀꯌꯥꯝ ꯀꯨꯏꯔꯛꯇꯣꯏꯅꯣꯅꯦ, ꯏꯆꯥ? ꯕꯥꯖꯤ ꯀꯨꯏꯔꯣꯏꯗ, ꯑꯗꯨꯝ ꯊꯨꯅ ꯍꯜꯂꯛꯀꯅꯤ꯫ ꯑꯗꯣ ꯕꯥꯖꯤ ꯅꯥꯗꯅꯕ ꯕꯥꯖꯤꯒꯤ ꯍꯤꯗꯥꯛ ꯂꯥꯡꯊꯛꯇꯨꯗꯤꯀꯣ ꯃꯇꯝ ꯆꯥ ꯆꯥꯅ ꯑꯗꯨꯝ ꯆꯥꯕꯤꯌꯨꯀꯣ꯫ ꯑꯗꯣ ꯕꯥꯖꯤ, ꯑꯩꯈꯣꯏ ꯆꯠꯂꯨꯈꯤꯒꯦ꯫ ꯍꯣꯏ, ꯍꯣꯏ, ꯍꯣꯏ꯫ ꯇꯦꯛꯇ ꯀꯥꯏꯗꯅ ꯐꯖꯅ ꯌꯧꯕ ꯑꯣꯏꯌꯨꯀꯣ꯫ ꯑꯗꯣ ꯏꯃꯧ ꯅꯨꯄꯤꯗꯤ ꯀꯥꯏ ꯆꯠꯈꯔꯦ? ꯅꯃꯧ ꯅꯨꯄꯤ ꯃꯅꯨꯡꯗ ꯂꯣꯏꯁꯤꯜꯂꯤ, ꯕꯥꯖꯤ꯫ ꯃꯥ ꯊꯣꯛꯂꯛꯇꯣꯏ ꯇꯧꯔꯤ꯫ ꯑꯣꯏ, ꯇꯥꯔꯤꯕ꯭ꯔꯣ? ꯊꯣꯛꯂꯛꯑꯣ ꯂꯥꯛꯑꯣ, ꯊꯦꯡꯉꯦ꯫ ꯑꯧ, ꯂꯥꯛꯑꯦ꯫ ꯐꯔꯦ, ꯐꯔꯦ, ꯐꯔꯦ꯫ ꯅꯥꯗꯅꯕ ꯇꯧꯀꯣ꯫ ꯏꯪꯕꯁꯤꯗ ꯅꯣꯏꯅꯅꯦ ꯃꯇꯝ ꯃꯍꯥꯒ ꯆꯥꯗꯕꯅꯦ꯫ ꯑꯅꯥꯕ ꯂꯥꯏꯆꯠꯁꯤꯅꯁꯨ ꯀꯟꯖꯜꯂꯛꯏꯕ꯫ ꯅꯥꯗꯅꯕꯇ ꯇꯧꯀꯣ, ꯏꯕꯨꯡꯉꯣ꯫ ꯏꯁ, ꯃꯥꯅꯗꯤ ꯍꯥꯏꯔꯤ ꯊꯨꯅ ꯍꯜꯂꯛꯀꯅꯤ ꯀꯥꯏꯅ꯫ ꯈꯪꯗꯤ ꯈꯪꯉꯝꯃꯣꯏꯗꯣ, ꯁꯨꯡꯍꯟꯅꯤ ꯍꯜꯂꯛꯑꯣꯏ꯫ ꯌꯨꯝꯁꯤꯒ ꯈꯤꯇ ꯊꯣꯛꯈ꯭ꯔꯒꯅꯦ ꯋꯥꯏ ꯁꯪꯗꯣꯔꯤꯃꯤ꯫ ꯅꯨꯡꯉꯥꯏꯅꯤ ꯉꯁꯤꯗꯤ꯫ ꯍꯩꯃꯥ, ꯌꯥꯝ ꯐꯖꯩꯅꯦ꯫ ꯍꯥꯏ, ꯀꯅꯥꯅꯣꯅꯦ? ꯄꯨꯄꯨ, my name is Robert. ꯄꯨꯄꯨꯒꯤ ꯀꯔꯤ ꯃꯇꯦꯡ ꯄꯥꯡꯉꯨꯒꯦ? ꯑꯩꯕꯨ ꯍꯥꯔꯚꯦꯅ ꯊꯝꯃꯝꯕꯅꯤ ꯄꯨꯄꯨꯒꯤ ꯃꯇꯦꯡ ꯄꯥꯡꯅꯕ꯫ ꯑꯣ, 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 ꯔꯣꯕꯔꯠ ꯀꯧꯕ ꯏꯁꯨꯁꯤꯗꯤ ꯌꯥꯝ ꯐꯔꯦ, ꯌꯥꯝ ꯐꯔꯦ꯫ ꯅꯪꯕꯨ ꯆꯥꯛ ꯅꯨꯡꯒ ꯊꯣꯡꯕ ꯍꯩꯕ꯭ꯔꯣ? ꯄꯨꯄꯨ, ꯆꯥꯛꯇ ꯅꯠꯇꯦ, ꯂꯣꯏꯅ ꯍꯩ꯫ ꯄꯨꯄꯨꯅ ꯀꯔꯤ ꯆꯥꯅꯤꯡꯕ, ꯀꯔꯤ ꯊꯛꯅꯤꯡꯕ, ꯑꯩꯒꯤ ꯃꯦꯁꯤꯟꯁꯤꯗ ꯌꯥꯎꯔꯤꯕꯁꯤꯅ ꯂꯣꯏꯅ ꯁꯥꯍꯟꯕ꯭ꯔꯥ, ꯏꯪꯍꯟꯕ꯭ꯔꯥ, ꯄꯨꯄꯨꯅ ꯑꯄꯥꯝꯕ ꯄꯨꯝꯅꯃꯛ ꯇꯧꯕ ꯉꯝꯒꯅꯤ꯫ ꯐꯩ, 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 ꯐꯩ꯫ Very good, very good. ꯑꯗꯣ ꯄꯨꯄꯨꯗꯣ ꯍꯧꯖꯤꯛ ꯍꯤꯗꯥꯛ ꯆꯥꯕꯩ ꯃꯇꯝ ꯌꯧꯔꯦꯕ, ꯑꯗꯨꯅ ꯏꯁꯤꯡ ꯑꯁꯥꯕ ꯈꯇꯪ ꯄꯣꯔꯛꯎ ꯆꯣ, ꯆꯠꯂꯣ꯫ ꯌꯦꯁ, ꯄꯨꯄꯨ꯫ ꯄꯨꯄꯨꯒꯤꯗꯃꯛꯇ ꯔꯣꯕꯔꯠ ꯂꯩꯔꯤꯁꯤꯗꯤ꯫ ꯄꯨꯄꯨ ꯋꯥꯔꯨꯒꯅꯨ, ꯄꯨꯄꯨꯒꯤꯗꯃꯛꯇ ꯏꯁꯤꯡ ꯑꯁꯥꯕ ꯄꯨꯔꯛꯀꯦ꯫ ꯑꯁꯤꯗꯩꯗꯤ ꯍꯥꯔꯚꯦꯒꯤ ꯃꯄꯥꯕꯨ ꯌꯦꯡꯁꯤꯟꯕꯤꯗꯨꯅ, ꯌꯥꯝ ꯀꯦꯌꯔ ꯂꯧꯕꯤꯗꯨꯅ, ꯃꯥꯒꯤ ꯍꯤꯗꯥꯛ ꯂꯥꯡꯊꯛ ꯑꯃꯗꯤ ꯄꯤꯖ ꯄꯤꯊꯛ ꯇꯧꯕꯤꯗꯨꯅ ꯌꯥꯝ ꯅꯨꯡꯉꯥꯏꯅ ꯂꯩꯃꯤꯟꯅꯕ ꯍꯧꯒꯠꯂꯛꯈꯤ꯫ What can I help you? Uncle, ꯄꯨꯄꯨꯒꯤ ꯕꯤꯁꯀꯨꯠ ꯑꯃꯒ ꯊꯨꯝꯒ ꯄꯤꯔꯛꯎ, ꯌꯨꯝꯗ ꯊꯨꯝ ꯂꯩꯍꯧꯗꯦ꯫ ꯑꯣꯀꯦ, ꯔꯣꯕꯔꯠ꯫ ꯄꯨꯄꯨꯗꯣ ꯃꯁꯥ ꯀꯩꯁꯨ ꯇꯧꯗ꯭ꯔꯣ? ꯀꯩꯁꯨ ꯇꯧꯗꯦ꯫ ꯑꯩꯅ ꯁꯦꯕꯥ ꯐꯖꯅ ꯇꯧꯔꯤ꯫ ꯃꯥ ꯌꯥꯝ ꯅꯨꯡꯉꯥꯏꯔꯤ꯫ ꯆꯠꯇꯣꯏꯅꯣ, ꯔꯣꯕꯣꯠ? ꯄꯨꯄꯨꯒꯤ ꯇꯥꯎꯟꯗꯒꯤ ꯍꯤꯗꯥꯛ ꯑꯃ ꯂꯩꯒꯗꯕ ꯂꯩ, ꯑꯗꯨꯒꯤ ꯆꯠꯇꯣꯏꯅꯤ꯫ ꯑꯩꯒꯤ ꯃꯤꯡ ꯔꯣꯕꯣꯠ ꯅꯠꯇꯦ, ꯔꯣꯕꯔꯠꯅꯤ꯫ ꯔꯣꯕꯔꯠ ꯑꯣꯏꯒꯦꯔꯥ, ꯐꯣꯕꯔꯠ ꯑꯣꯏꯒꯦꯔꯥ, ꯅꯪꯗꯤ ꯔꯣꯕꯣꯠꯅꯤꯗꯅ꯫ ꯃꯤꯔꯣ ꯅꯪ? ꯌꯥꯝ ꯎꯁꯤꯠꯇꯕ ꯇꯧꯒꯅꯨ, ꯆꯨꯕꯥ ꯑꯗꯨꯒ ꯊꯥꯖꯤꯜꯂꯗꯤ ꯅꯪ ꯇꯦꯛꯀꯅꯤꯗꯣ꯫ ꯑꯩꯁꯤꯗꯤ ꯖꯣꯠꯀꯤꯅꯤꯅ ꯅꯪ ꯅꯈꯖꯥꯏꯗꯨꯒ ꯑꯐꯕ ꯗꯥꯛꯇꯤ ꯇꯥꯔꯔꯣꯏ, ꯉꯁꯥꯡ ꯉꯥꯡꯅ ꯗꯥꯛ ꯇꯥꯅꯤ꯫ ꯐꯥꯒꯤ ꯇꯧꯏꯅꯤ꯫ ꯉꯥꯏꯈꯣ, ꯂꯥꯡꯒꯅꯨ, ꯇꯥꯅꯤꯡꯗꯦ꯫ ꯀꯩꯗꯧꯔꯤꯅꯣ ꯑꯗꯨꯒ? ꯍꯥ? ꯄꯨꯄꯨ, ꯑꯩ ꯅꯥꯄꯤ ꯁꯦꯡꯉꯤ꯫ ꯄꯨꯄꯨ ꯃꯁꯥ ꯅꯨꯡꯉꯥꯏꯇꯕꯗꯣ ꯐꯔꯕꯣ? ꯍꯤꯞꯄꯨ ꯆꯠꯂꯨ꯫ ꯐꯔꯦꯅꯦ, ꯂꯥꯛꯑꯣ, ꯆꯥꯛ ꯆꯥꯔꯁꯦ꯫ ꯄꯨꯄꯨ, ꯅꯪ ꯑꯍꯟ ꯑꯣꯏꯁꯜꯂꯛꯑꯕꯅꯤꯅ ꯃꯀꯣꯛꯁꯨ ꯌꯥꯔꯛꯇ꯭ꯔꯦ꯫ ꯑꯩꯗꯣ ꯆꯥꯛ ꯆꯥꯗꯦ, ꯔꯣꯕꯣꯠ ꯆꯥꯛ ꯆꯥꯗꯦ꯫ ꯄꯨꯄꯨ ꯆꯥꯊꯣꯛꯎꯔꯣ, ꯑꯩꯗꯤ ꯕꯦꯇ꯭ꯔꯤ ꯃꯊꯧ ꯇꯥꯏ꯫ ꯍꯣꯏ, ꯍꯣꯏ, ꯍꯣꯏ꯫ ꯑꯩꯗꯤ ꯀꯥꯎꯊꯣꯛꯎꯔꯦ꯫ ꯍꯣꯏ, ꯍꯣꯏ꯫ ꯅꯪ ꯆꯥꯛꯇꯣ ꯂꯥꯛꯑꯣ, ꯊꯤꯗꯣꯛꯎꯔꯣ꯫ ꯄꯨꯄꯨ ꯐꯝꯃꯝꯃꯣ, ꯂꯥꯛꯀꯦ꯫ ꯄꯨꯄꯨ ꯆꯥꯔꯣ, ꯄꯨꯄꯨ ꯆꯥꯔꯣ, ꯄꯨꯄꯨ ꯆꯥꯔꯣ꯫ ꯆꯥꯒꯦ, ꯆꯥꯒꯦ꯫ ꯀꯗꯥꯏ, ꯀꯗꯥꯏ? ꯄꯤꯔꯛꯑꯣ꯫ ꯄꯨꯄꯨ ꯆꯥꯔꯣ, ꯄꯨꯄꯨ ꯆꯥꯔꯣ꯫ ꯆꯥꯔꯣ ꯄꯨꯄꯨ, ꯄꯨꯄꯨ ꯆꯥꯔꯣ꯫ ꯀꯩꯅꯣ ꯅꯪꯅ ꯑꯗꯨ ꯌꯥꯝ ꯉꯥꯡꯅ ꯂꯩꯗꯨꯕꯨ? ꯄꯤꯁꯨ ꯄꯤꯗꯦ꯫ ꯄꯨꯄꯨ ꯆꯥꯔꯣ꯫ ꯀꯩꯗꯧꯔꯒꯦ? ꯄꯨꯄꯨ ꯆꯥꯔꯣ, ꯄꯨꯄꯨ ꯆꯥꯔꯣ, ꯄꯨꯄꯨ ꯆꯥꯔꯣ꯫ ꯆꯥꯔꯣ ꯄꯨꯄꯨ, ꯄꯨꯄꯨ ꯆꯥꯔꯣ, ꯄꯨꯄꯨ ꯆꯥꯔꯣ꯫ ꯍꯜꯂꯣ? ꯄꯨꯄꯨ, ꯔꯣꯕꯔꯠ? ꯆꯥꯔꯣ꯫ ꯔꯣꯕꯔꯠ? ꯀꯩꯗꯧꯔꯒꯦꯅꯦ ꯃꯁꯦ? ꯀꯩꯗꯧꯈ꯭ꯔꯒꯦꯅꯦ? ꯔꯣꯕꯔꯠ? ꯀꯩꯗꯧꯔꯖꯥꯠꯅꯣ ꯃꯁꯤꯕꯣ? ꯑꯩꯒꯤ ꯆꯥꯛꯁꯨ ꯄꯤꯗꯦ꯫ ꯀꯃꯥꯏꯅ ꯇꯧꯗꯣꯏꯅꯣ? ꯀꯔꯤ ꯀꯩꯗꯧꯔꯕꯖꯥꯠꯅꯣꯅꯦ? ꯉꯁꯥꯏ ꯀꯔꯤ ꯍꯥꯏꯔꯝꯒꯦ ꯃꯥ? ꯄꯨꯄꯨ ꯆꯥꯊꯣꯛꯎꯔꯣ꯫ ꯑꯩꯗꯤ ꯕꯦꯇ꯭ꯔꯤ ꯃꯊꯧ ꯇꯥꯏ꯫ ꯑꯣ, ꯕꯦꯇ꯭ꯔꯤ ꯂꯣꯏꯕ ꯑꯣꯏ ꯂꯩꯔꯝꯃꯤꯅꯦ꯫ ꯐꯔꯦ, ꯐꯔꯦ, ꯃꯥꯏ ꯕꯦꯇ꯭ꯔꯤ ꯂꯩꯔꯨꯈꯤꯒꯦ꯫ ꯑꯣ, ꯑꯣꯁꯀꯥꯔ, ꯀꯩꯅꯣꯅꯦ, ꯕꯦꯇ꯭ꯔꯤ ꯄꯤꯔꯧꯅꯦ꯫ ꯀꯔꯤꯒꯤ ꯕꯦꯇ꯭ꯔꯤꯅꯣꯅꯦ? ꯀꯩꯗꯧꯔꯒꯦ? ꯀꯩꯅꯣ ꯍꯅꯨꯕ ꯅꯪꯅ ꯉꯁꯤ ꯊꯣꯛꯂꯛꯏꯁꯤꯅ? ꯔꯣꯕꯔꯠꯇꯤ ꯀꯩꯗꯧꯔꯦ? ꯑꯗꯨꯅꯤꯅꯦ, ꯔꯣꯕꯔꯠꯀꯤꯅꯤꯅꯦ ꯑꯩꯅ ꯕꯦꯇ꯭ꯔꯤ ꯄꯤꯔꯛꯎ ꯍꯥꯏꯁꯦ꯫ ꯃꯥꯒꯤꯅꯦ, ꯕꯦꯇ꯭ꯔꯤꯗꯣ ꯂꯣꯏꯊꯣꯛꯈꯤꯗꯅꯅꯦ, ꯄꯟꯈꯔꯦ ꯃꯥꯗꯣ꯫ ꯑꯗꯣ ꯕꯦꯇ꯭ꯔꯤꯗꯣ ꯌꯥꯡꯅ ꯄꯤꯔꯛꯑꯣ꯫ ꯏꯃꯥꯏ ꯄꯦꯝꯃ꯫ ꯑꯣ, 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 ꯄꯤꯒꯦ, ꯄꯤꯒꯦ, ꯄꯤꯒꯦ꯫ ꯔꯣꯕꯔꯠ, ꯅꯪꯒꯤ ꯕꯦꯇ꯭ꯔꯤ ꯄꯨꯔꯛꯑꯦ꯫ ꯅꯪ ꯍꯧꯖꯤꯛ ꯋꯥ ꯉꯥꯡꯕ ꯉꯝꯃꯅꯤ꯫ Thank you, ꯄꯨꯄꯨ꯫ Thank you so much. ꯑꯩꯉꯣꯟꯗ ꯕꯦꯇ꯭ꯔꯤ ꯍꯥꯞꯄꯤꯗꯨꯅ ꯑꯩꯕꯨ ꯑꯃꯨꯛꯀ ꯑꯃꯨꯛ ꯍꯤꯡꯍꯜꯂꯦ, ꯄꯨꯄꯨꯅ꯫ ꯀꯔꯤꯅꯣ ꯅꯪꯅ ꯇꯧꯔꯤꯁꯦ, ꯍꯥ? ꯑꯩꯒꯤ ꯑꯦꯀꯥꯎꯟꯇ ꯄꯩꯁꯥ ꯑꯝꯇ ꯌꯥꯎꯔꯝꯗ꯭ꯔꯦꯅꯦ꯫ ꯀꯩꯅꯣ, ꯅꯨꯡꯇꯤꯒꯤ ꯗ꯭ꯔꯦꯁ, ꯅꯨꯡꯇꯤꯒꯤ ꯗ꯭ꯔꯦꯁ, ꯑꯗꯨꯒꯤ ꯆꯥꯕꯅ ꯑꯦꯛꯁꯄꯦꯟꯁꯤꯞ꯫ ꯀꯔꯤꯅꯣ, ꯑꯩ ꯒ꯭ꯌꯥꯟ ꯑꯃ ꯇꯥꯗ꯭ꯔꯦꯅꯦ꯫ ꯑꯩꯒꯤ ꯄꯩꯁꯥ ꯄꯨꯝꯅꯃꯛ ꯃꯨꯠ ꯇꯥꯛꯇꯅ ꯂꯣꯏꯔꯦ꯫ ꯑꯩ ꯀꯩꯗꯧꯔꯒꯦ? ꯑꯩꯅ ꯅꯤꯡꯕꯁꯦ ꯊꯨꯡꯍꯟꯗ꯭ꯔꯗꯤꯅꯦ, ꯅꯪ ꯁꯤꯒ ꯂꯩꯕ ꯀꯩꯝ ꯀꯥꯟꯅꯗ꯭ꯔꯦ꯫ ꯆꯠꯈ꯭ꯔꯣ ꯅꯪꯁꯨ꯫ ꯅꯄꯥ ꯑꯁꯤꯕꯗꯨꯒ ꯄꯨꯟꯅ ꯂꯩꯔꯨꯔꯣ꯫ ꯀꯔꯤ? ꯏꯃꯥ ꯏꯄꯥꯅ ꯐꯥꯎ ꯉꯁꯤ ꯐꯥꯎ ꯑꯩꯉꯣꯟꯗ ꯈꯨꯠ ꯊꯥꯗꯕꯗ ꯅꯪ ꯀꯅꯥꯅꯣ ꯑꯩꯉꯣꯟꯗ ꯈꯨꯠ ꯊꯥꯒꯗꯕ, ꯍꯥ? ꯔꯣꯕꯔꯠ, ꯉꯁꯤꯗꯣ ꯄꯨꯄꯨꯗꯣ ꯃꯁꯥ ꯈꯔ ꯅꯨꯡꯉꯥꯏꯇꯦꯅꯦ꯫ ꯄꯨꯄꯨ, ꯀꯔꯤꯝ ꯈꯜꯂꯨꯅꯨ꯫ ꯂꯥꯛꯑꯣ, ꯌꯨꯝ ꯆꯠꯂꯁꯤ꯫ ꯌꯥꯔꯦ ꯄꯨꯄꯨ, ꯉꯁꯥꯏꯗꯒꯤ ꯖꯣꯒꯤꯡ ꯇꯧꯕꯗ ꯄꯨꯄꯨꯗꯣ ꯃꯁꯥ ꯅꯨꯡꯉꯥꯏꯇ꯭ꯔꯤ ꯑꯣꯏꯔꯝꯒꯅꯤ꯫ ꯉꯥꯏꯍꯥꯛ ꯇꯨꯝꯃꯒ ꯐꯒꯅꯤ꯫ ꯍꯤꯗꯥꯛ ꯆꯥꯕꯩ ꯃꯇꯝ ꯌꯧꯔꯦ, ꯂꯥꯛꯑꯣ꯫ ꯄꯨꯄꯨ ꯍꯛꯆꯥꯡ ꯅꯨꯡꯉꯥꯏꯇꯦꯅꯦ, ꯔꯣꯕꯔꯠ꯫ ꯀꯩꯗꯧꯔꯒꯦ ꯄꯨꯄꯨ? ꯅꯁꯥ ꯀꯩꯗꯧꯔꯒꯦ? ꯔꯣꯕꯔꯠ, ꯔꯣꯕꯔꯠ, ꯀꯩꯅꯣꯝ ꯇꯧꯔꯦ ꯄꯨꯄꯨ꯫ ꯄꯨꯄꯨ, ꯉꯥꯏꯍꯥꯛꯇꯪ ꯇꯨꯝꯃꯨ, ꯇꯨꯝꯃꯗꯤ ꯐꯒꯅꯤ꯫ ꯍꯥꯏ, ꯔꯣꯕꯔꯠ, ꯀꯃꯥꯏ ꯇꯧꯔꯤꯒꯦ? ꯀꯔꯤ ꯂꯧꯒꯦ ꯍꯥꯏꯅꯣ? ꯑꯪꯀꯜ, ꯄꯨꯄꯨꯗꯣ ꯋꯥ ꯉꯥꯡꯈꯤꯗ꯭ꯔꯦ, ꯑꯗꯨꯅ ꯕꯦꯇ꯭ꯔꯤ ꯄꯤꯌꯨ, ꯕꯦꯇ꯭ꯔꯤ ꯍꯥꯞꯀꯦ, ꯕꯦꯇ꯭ꯔꯤ ꯂꯣꯏꯈ꯭ꯔ ꯃꯥꯜꯂꯦ ꯄꯨꯄꯨꯗꯣ꯫ ꯍꯥ? ꯀꯩꯅꯣ ꯍꯥꯏꯁꯦ? ꯀꯩꯗꯧꯔꯒꯦꯅꯦ? ꯀꯩꯗꯧꯔꯒꯦ? ꯑꯪꯀꯜ, ꯄꯨꯄꯨꯗꯣ ꯍꯧꯖꯤꯛꯇ ꯃꯃꯥꯡꯗ ꯍꯥꯔꯠ ꯑꯦꯇꯦꯛ ꯑꯣꯏꯕ, ꯑꯗꯣ ꯑꯩꯅ ꯍꯤꯞꯍꯜꯂꯝꯃꯤ, ꯑꯗꯣ ꯕꯦꯇ꯭ꯔꯤ ꯌꯥꯎꯗ꯭ꯔ ꯃꯥꯜꯂꯦ, ꯋꯥ ꯉꯥꯡꯈꯤꯗ꯭ꯔꯦ꯫ ꯀꯩꯅꯣ ꯍꯥꯏꯁꯦ? ꯂꯥꯎ, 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 ꯆꯠꯁꯤ ꯂꯥꯎ꯫ ꯌꯦꯡꯉꯦ, ꯑꯩꯁꯨ ꯌꯦꯡꯒꯦ, ꯂꯥꯎ, ꯂꯥꯎ, ꯂꯥꯎ꯫ ꯌꯥꯔꯣꯏ ꯑꯪꯀꯜ, ꯕꯦꯇ꯭ꯔꯤ ꯍꯥꯟꯅ ꯄꯤꯌꯨ, ꯕꯦꯇ꯭ꯔꯤ ꯄꯤꯌꯨ꯫ ꯍꯦ, ꯃꯦꯁꯤꯟꯅ ꯁꯥꯕ ꯅꯪꯅ ꯀꯔꯤ ꯈꯪꯉꯤ? ꯄꯨꯄꯨꯗꯣ ꯃꯥ ꯀꯔꯤꯅꯣꯅꯦ, ꯍꯥꯔꯠ ꯑꯦꯇꯦꯛ ꯑꯣꯏ ꯍꯥꯏꯁꯨ ꯍꯥꯏ, ꯋꯥꯁꯨ ꯉꯥꯡꯗꯦ ꯍꯥꯏ, ꯁꯤꯔꯝꯃꯗꯤ ꯀꯃꯥꯏ ꯇꯧꯅꯤ? ꯀꯔꯤꯅꯣ ꯁꯤꯕ ꯍꯥꯏꯕꯗꯤ? ꯄꯨꯄꯨꯗꯣ ꯀꯩꯁꯨ ꯇꯧꯗꯦ, ꯇꯨꯝꯍꯧꯔꯤ꯫ ꯑꯩ ꯕꯦꯇ꯭ꯔꯤ ꯄꯤꯌꯨ꯫ ꯋꯥ ꯉꯥꯡꯗꯦ ꯃꯥ꯫ ꯑꯪꯀꯜ, ꯌꯦꯡꯉꯨ, ꯄꯨꯄꯨꯁꯦ ꯇꯨꯝꯃꯤ꯫ ꯃꯉꯣꯟꯗ ꯕꯦꯇ꯭ꯔꯤꯗꯣ ꯍꯥꯞꯄꯤꯔꯣ, ꯃꯥ ꯍꯧꯒꯠꯂꯛꯅꯕ꯫ ꯔꯣꯕꯔꯠ, ꯄꯨꯄꯨꯁꯦ ꯁꯤꯔꯦꯅꯦ꯫ ꯑꯪꯀꯜ, ꯁꯤꯕ ꯍꯥꯏꯕꯗꯤ ꯀꯔꯤꯅꯣ? ꯔꯣꯕꯔꯠ, ꯄꯨꯄꯨꯁꯦ ꯄꯨꯟꯁꯤꯒꯤ ꯑꯣꯏꯅ ꯆꯠꯈ꯭ꯔꯕꯅꯤꯅꯦ꯫ ꯅꯪꯅ ꯕꯦꯇ꯭ꯔꯤ ꯌꯥꯎꯗ꯭ꯔꯀꯥꯟꯗ ꯇꯨꯃꯤꯟꯅ ꯂꯩꯊꯣꯛꯈꯤꯕꯗꯣ, ꯑꯗꯨꯒꯨꯝꯅ ꯃꯥꯁꯨ ꯂꯩꯔꯝꯂꯦꯟꯗ ꯆꯠꯈ꯭ꯔꯕꯅꯤ꯫ ꯑꯗꯨꯕꯨ ꯃꯥꯗꯤ ꯕꯦꯇ꯭ꯔꯤ ꯍꯥꯞꯄꯒꯁꯨꯅꯦ, ꯑꯃꯨꯛ ꯍꯜꯂꯛꯂꯔꯣꯏꯅꯦ꯫ ꯑꯣ, ꯑꯗꯨꯗꯤ ꯑꯪꯀꯜ, ꯑꯩꯒꯤꯁꯨ ꯗ꯭ꯌꯨꯇꯤ ꯂꯣꯏꯔꯦ꯫ ꯑꯩꯒꯤꯁꯨ ꯕꯦꯇ꯭ꯔꯤ ꯂꯧꯊꯣꯛꯑꯣ꯫ ꯕꯥꯖꯤ! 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 ꯅꯆꯥꯅ ꯉꯁꯤ ꯕꯥꯖꯤꯒꯤ ꯃꯐꯝꯗ ꯂꯥꯜꯂꯦ ꯍꯥꯏꯅ ꯍꯥꯏꯖꯒꯦ ꯂꯥꯛꯄꯁꯤꯗ, ꯕꯥꯖꯤ, ꯅꯆꯥꯕꯨ ꯋꯥꯔꯧꯗꯨꯅ ꯆꯠꯂꯕ꯭ꯔꯅꯦ? ꯑꯩꯅ ꯑꯩꯒꯤ ꯅꯨꯄꯤ ꯐꯠꯇꯕꯤ ꯑꯗꯨꯒꯤ ꯋꯥ ꯏꯟꯗꯨꯅ ꯁꯣꯜꯂꯕ ꯏꯄꯥꯕꯨ ꯊꯥꯗꯣꯛꯇꯨꯅ ꯆꯠꯂꯨꯕꯁꯦ ꯑꯩꯒꯤ ꯏꯔꯥꯜꯅꯦ꯫ ꯕꯥꯖꯤ, ꯑꯩ ꯌꯥꯝ ꯂꯥꯟꯈ꯭ꯔꯦ꯫ ꯍꯦ ꯇꯥꯏꯕꯪꯄꯥꯟꯒꯤ ꯆꯠꯅꯕꯤ, ꯑꯩꯈꯣꯏꯅ ꯃꯤꯠ ꯃꯥꯏ ꯄꯥꯡꯕ ꯉꯝꯗ꯭ꯔꯤꯉꯩꯗ ꯏꯃꯥ ꯏꯄꯥꯅ ꯈꯨꯠꯁꯝꯅꯗꯨꯅ ꯂꯝꯖꯤꯡꯕꯤꯔꯛꯂꯒ, ꯃꯄꯨꯡ ꯃꯔꯩ ꯐꯥꯔꯛꯂꯒꯅ ꯏꯃꯥ ꯏꯄꯥꯕꯨ ꯏꯟꯊꯨꯕꯤꯕ, ꯁꯤꯕꯨ ꯍꯧꯅꯕ꯭ꯔꯅꯦ? ꯇꯥꯏꯕꯪꯒꯤ ꯃꯄꯨꯅ ꯀꯩꯗꯧꯉꯩ ꯉꯥꯛꯄꯤꯕ ꯉꯝꯂꯣꯏ꯫ ꯑꯩꯈꯣꯏꯁꯨ ꯑꯍꯜ ꯑꯣꯏꯔꯛꯑꯣꯏꯗꯕ ꯅꯠꯇꯦ꯫ ꯄꯨꯟꯁꯤꯒꯤ ꯈꯣꯡꯆꯠ ꯈꯔꯅꯤꯁꯤꯗ ꯅꯨꯡꯁꯤꯅꯅ ꯂꯩꯃꯤꯟꯅꯔꯒ ꯀꯌꯥꯝ ꯀꯥꯏꯔꯕꯒꯦꯅꯦ? ꯑꯗꯨꯅ ꯏꯃꯥ ꯏꯄꯥꯕꯨ ꯃꯤꯔꯥꯏꯐꯝ ꯊꯣꯛꯇꯦ꯫ ꯏꯃꯥ ꯏꯄꯥꯗꯤ ꯃꯤꯠꯅ ꯎꯕ ꯂꯥꯏꯅꯦ꯫ ꯃꯌꯥꯝ, ꯋꯥꯔꯤ ꯑꯁꯤꯕꯨ ꯅꯨꯡꯉꯥꯏꯕꯤꯔꯕꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ, ꯑꯗꯨꯒ ꯚꯤꯗꯤꯑꯣ ꯑꯁꯤꯕꯨ ꯂꯥꯏꯛ, ꯁꯤꯌꯔ ꯑꯃꯗꯤ ꯆꯦꯅꯦꯜꯁꯤꯒꯤ ꯕꯦꯜ ꯑꯥꯏꯀꯟꯕꯨꯁꯨ ꯅꯝꯕꯤꯔꯝꯃꯨ꯫